ꯁꯨꯚꯔꯥꯇ꯭ꯔꯤ ꯍꯥꯏꯕ ꯇꯥꯔꯦ꯫ ꯀꯔꯤ ꯍꯥꯏꯁꯤ, ꯀꯔꯤꯝꯇ ꯒ꯭ꯌꯥꯟ ꯑꯃ ꯇꯥꯗ꯭ꯔꯦꯀꯣ꯫ ꯀꯣꯛꯁꯤ ꯌꯥꯝ ꯁꯥꯊꯤꯅ, ꯌꯥꯝ ꯁꯥꯊꯤꯅ ꯁꯥꯔꯦ꯫ ꯄꯥꯎ ꯈꯔ ꯃꯌꯥꯝꯗ ꯇꯝꯖꯔꯝꯒꯦ꯫ ꯂꯥꯏꯚ ꯊꯣꯛꯂꯛꯇꯕꯒꯤ ꯃꯔꯝꯅꯕꯨ ꯕ꯭ꯔꯣ ꯃꯌꯥꯝ, ꯊꯕꯛ ꯌꯥꯝ ꯁꯥꯊꯤꯅ ꯆꯤꯜꯂꯤ꯫ ꯗ꯭ꯌꯨꯇꯤ ꯍꯥꯏꯔꯤꯗꯣ ꯁꯤꯅꯤ꯫ ꯗ꯭ꯌꯨꯇꯤꯁꯤꯅ, ꯊꯕꯛꯁꯤꯅ ꯂꯥꯛꯄ ꯀꯥꯟꯗ ꯃꯊꯣꯡ ꯃꯔꯝ ꯅꯥꯏꯗꯕ ꯍꯥꯏꯔꯤꯗꯣ ꯍꯟꯗꯛ ꯃꯇꯥꯡꯁꯤꯗꯅꯤ꯫ ꯁꯝ ꯂꯥꯡꯀ꯭ꯔꯥꯛꯁꯤ ꯎꯔꯦꯗꯅ, ꯄꯨꯔꯥ ꯐꯤꯕꯝ ꯑꯃ ꯆꯥꯗꯦ꯫ ꯄꯥꯎꯕꯨꯗꯤ ꯅꯨꯃꯤꯠ ꯆꯨꯞꯄ ꯇꯥꯔꯤꯕꯅꯤꯀꯣ, ꯅꯨꯃꯤꯠ ꯆꯨꯞꯄ ꯌꯦꯡꯉꯤꯕꯅꯤ, ꯅꯨꯃꯤꯠ ꯆꯨꯞꯄ ꯄꯥꯔꯤꯕꯅꯤ꯫ ꯄꯥꯔꯒꯁꯨ ꯄꯥꯎꯗꯣ ꯄꯤꯔꯛꯄꯗꯨ ꯉꯝꯗ꯭ꯔꯦ꯫ ꯉꯥꯏꯈꯣ, ꯁꯤꯗ ꯀꯩꯅꯣꯝ ꯑꯃ ꯑꯣꯏꯔꯦ꯫ ꯄꯤꯔꯛꯄꯗꯨ ꯉꯝꯗꯕꯗꯨ ꯃꯌꯥꯝ ꯋꯥꯔꯧꯕꯤꯕ ꯇꯧꯕꯤꯒꯅꯨ꯫ ꯀꯣꯡꯒꯥꯏ ꯑꯃꯗꯤ ꯁꯥꯎꯔꯝꯒꯅꯤ ꯁꯣꯏꯗꯃꯛꯀꯤ, ꯑꯩ ꯈꯪꯉꯤ꯫ ꯑꯗꯣ ꯑꯩꯒꯤ ꯇꯔꯞꯇꯒꯤ ꯃꯌꯥꯝꯗ ꯑꯩꯅ ꯁꯣꯏꯈꯤꯕ ꯍꯥꯏꯕꯗꯨ ꯇꯥꯔꯦ꯫ ꯊꯕꯛꯁꯦ ꯌꯥꯝ ꯁꯥꯊꯤꯅ ꯆꯤꯜꯂꯤ꯫ ꯔꯃꯗꯥꯟꯁꯤ ꯍꯌꯦꯡ ꯅꯨꯡꯗꯥꯡꯗꯒꯤ ꯍꯧꯅꯤꯁꯨ ꯍꯥꯏꯔꯤ, ꯈꯔ ꯑꯃꯅ ꯍꯪꯆꯤꯠ ꯅꯨꯡꯗꯥꯡꯗꯒꯤꯁꯨ ꯆꯥꯛ ꯍꯧꯕꯩ ꯋꯥꯅꯤ ꯁꯣꯝꯗ ꯍꯥꯏꯅꯔꯤꯁꯦ꯫ ꯋꯥꯂꯩꯀꯨꯝ ꯑꯁꯂꯥꯝ꯫ ꯑꯗꯨꯅ ꯑꯩꯒꯤ ꯀꯐꯤꯜꯁꯤꯒꯤ ꯃꯈꯣꯏꯒꯤ ꯈꯖꯨꯔꯁꯤ ꯀꯥꯔꯇꯨꯟ 30,000ꯅꯤ ꯂꯥꯛꯏꯁꯦ, ꯃꯣꯏ ꯕꯣꯛꯁꯁꯦ꯫ ꯁꯤꯗ ꯑꯩꯅ ꯉꯔꯥꯡꯗꯒꯤ ꯍꯧꯖꯤꯛ ꯌꯧꯕꯗ ꯀꯥꯔꯇꯨꯟ 70 ꯂꯣꯏꯈ꯭ꯔꯦ ꯌꯦꯟꯊꯣꯛꯇꯅ꯫ ꯃꯤ ꯌꯨꯝ ꯈꯨꯗꯤꯡꯒꯤ, ꯌꯨꯝ ꯍꯥꯏꯗꯤ ꯃꯥꯒꯤ ꯃꯔꯨꯞ ꯃꯇꯥꯡ, ꯌꯨꯝꯒꯣꯛ ꯀꯝꯁꯦ ꯀꯝ ꯌꯨꯝꯒꯣꯛ 150ꯒꯤ ꯃꯊꯛꯇ ꯑꯣꯏꯅꯤꯀꯣ꯫ ꯑꯁꯤ ꯂꯣꯏ ꯄꯤꯔꯤꯕꯅꯤ꯫ ꯑꯗꯣ ꯏꯔꯥꯟ ꯑꯃꯁꯨꯡ ꯏꯖꯔꯥꯌꯦꯜꯒꯤ ꯄꯥꯎꯁꯤ ꯑꯗꯨꯝ ꯍꯥꯟꯅꯒꯤ ꯐꯤꯕꯝꯗꯨꯗ ꯂꯩꯌꯦꯕ꯫ ꯍꯌꯦꯡꯁꯤꯅꯤ ꯑꯣꯔꯤꯖꯤꯅꯦꯜ ꯋꯥꯁꯦ ꯕ꯭ꯔꯣ ꯃꯌꯥꯝ꯫ ꯍꯌꯦꯡ ꯖꯦꯅꯦꯚꯥꯗ ꯍꯌꯦꯡ ꯋꯥꯔꯤ ꯁꯥꯟꯅꯗꯧꯔꯤꯁꯦ, ꯁꯤꯗ ꯏꯔꯥꯟ ꯑꯃꯁꯨꯡ ꯏꯖꯔꯥꯌꯦꯜꯒꯤ ꯐꯥꯏꯅꯦꯜ ꯋꯥ ꯇꯥꯒꯗꯧꯔꯤꯕꯅꯤ꯫ ꯁꯥꯎꯗꯤꯗ ꯕ꯭ꯔꯣ ꯃꯌꯥꯝ ꯍꯌꯦꯡ ꯅꯨꯃꯤꯗꯥꯡꯗꯒꯤ ꯆꯥꯛ ꯍꯧꯕꯒꯤ ꯍꯥꯏꯅꯔꯤ꯫ ꯑꯗꯨ ꯈꯔ ꯑꯃꯅ ꯍꯥꯏꯅꯔꯤ ꯍꯟꯆꯤꯠꯇꯒꯤꯅ ꯍꯥꯏꯅ꯫ ꯃꯗꯨ ꯑꯦꯛꯆꯨꯋꯦꯂꯤꯗꯗꯤ ꯍꯌꯦꯡ ꯅꯨꯃꯤꯗꯥꯡꯗꯒꯤ ꯑꯣꯏꯕ ꯇꯥꯏ, ꯗꯦꯠ ꯇꯥꯔꯤꯛꯅ ꯑꯣꯏꯔꯒꯗꯤ꯫ ꯑꯗꯣ ꯈꯔ ꯑꯃꯅ ꯍꯥꯏꯅꯔꯤ ꯍꯌꯦꯡꯗꯒꯤ ꯅꯠꯇꯦ, ꯍꯟꯆꯤꯠꯇꯒꯤꯅ ꯍꯥꯏꯅ꯫ ꯑꯗꯣ ꯍꯌꯦꯡ ꯌꯧꯕ ꯀꯥꯟꯗ, ꯍꯌꯦꯡ ꯅꯨꯡꯊꯤꯜ ꯌꯧꯕ ꯀꯥꯟꯗ ꯑꯩꯅ ꯑꯁꯦꯡꯕꯗꯣ ꯄꯤꯖꯔꯛꯑꯒꯦ꯫ ꯍꯌꯦꯡ ꯅꯨꯡꯗꯥꯡꯗꯩ ꯍꯧꯔꯕ꯭ꯔꯥ, ꯅꯍꯥꯟꯋꯥꯏ ꯍꯟꯆꯤꯠꯇꯩ ꯍꯧꯗꯣꯔꯕ꯭ꯔꯥ? ꯃꯗꯨ ꯑꯩꯅ ꯑꯃ ꯚꯤꯗꯤꯑꯣ ꯑꯃ ꯊꯥꯡꯒꯠꯂꯛꯇ꯭ꯔꯤꯁꯤꯅꯕꯨ ꯔꯣꯖꯥꯒꯤ ꯃꯃꯥꯡꯁꯤꯗ, ꯍꯌꯦꯡ ꯑꯗꯨ ꯑꯣꯏꯔꯗꯤ ꯔꯣꯖꯥꯁꯤꯗ ꯇꯞꯅ ꯏꯪꯅ ꯐꯖꯅ ꯏꯐꯇꯥꯔ ꯈꯔ ꯇꯪꯂꯒ, ꯃꯗꯨꯒꯤ ꯃꯇꯨꯡꯗ ꯄꯥꯎꯗꯨꯁꯨ, ꯃꯗꯨ ꯅꯨꯡꯊꯤꯜꯗꯁꯨ ꯄꯥꯎ ꯃꯆꯥ ꯑꯃ ꯄꯤꯔꯛꯄ ꯌꯥꯏꯗꯣ, ꯄꯥꯎ ꯑꯅꯤꯒꯨꯝꯕ ꯄꯤꯔꯛꯄ ꯌꯥꯏꯕ ꯃꯌꯥꯝꯗ꯫ ꯃꯗꯨꯒꯤ ꯉꯁꯥꯏꯒꯤ ꯊꯕꯛꯁꯦ ꯑꯦꯠꯆꯟꯅꯅꯤꯡꯗ꯭ꯔꯕ? ꯀꯔꯗꯤ ꯃꯃꯥꯡꯒꯤ ꯊꯥꯗ ꯌꯥꯝ ꯁꯥꯊꯤꯅ ꯋꯥꯈꯤ ꯍꯥꯏꯕ, ꯃꯃꯥꯡꯒꯤ ꯆꯍꯤꯗ ꯔꯣꯖꯥ ꯃꯃꯥꯡꯗ ꯑꯦꯜꯕ ꯉꯝꯍꯧꯗꯗꯅ, ꯔꯝꯖꯥꯟꯁꯤꯗ ꯁꯥꯎꯗꯤ ꯃꯈꯩꯒꯤꯗꯤ ꯀꯝ ꯇꯧꯏ ꯍꯥꯏꯕꯗ, ꯃꯈꯣꯏꯗꯤ ꯔꯣꯖꯥꯁꯤ ꯍꯦꯜꯂꯒ ꯅꯨꯡꯗꯥꯡꯁꯦ, ꯅꯨꯡꯗꯥꯡ ꯆꯨꯞꯄꯁꯤꯃ ꯇꯨꯝꯃꯔꯣꯏ, ꯏꯕꯥꯗꯠ ꯇꯧꯕꯅ ꯇꯧꯈ꯭ꯔꯦ, ꯅꯃꯥꯖ ꯁꯣꯟꯕꯅ ꯁꯣꯟꯈ꯭ꯔꯦ, ꯑꯗꯨꯒ ꯅꯨꯡꯊꯤꯜꯁꯤ ꯂꯣꯏ ꯇꯨꯝ ꯌꯥꯕ꯫ ꯅꯨꯡꯊꯤꯜꯁꯦ ꯇꯨꯝꯕꯅ ꯃꯔꯝ ꯑꯣꯏꯔꯒ, ꯍꯥꯒꯨꯝ ꯍꯧꯈꯤꯕ ꯆꯍꯤꯗꯨꯗ, ꯀꯩꯅꯣ, ꯑꯩꯈꯣꯏ ꯈꯖꯨꯔ ꯑꯦꯜꯕꯁꯦ ꯌꯥꯝ ꯁꯥꯊꯤꯅ ꯋꯥꯈꯤ ꯍꯥꯏꯕ, ꯌꯥꯝ ꯁꯥꯊꯤꯅ ꯋꯥꯈꯤ꯫ ꯑꯦ, ꯊꯧꯒꯠꯂꯨꯅꯦ, ꯑꯦ, ꯊꯧꯒꯠꯂꯨꯅꯦ! ꯁꯤ ꯐꯨꯅꯤꯡꯗ꯭ꯔꯦ, ꯑꯃꯨꯛꯀ ꯁꯤ ꯉꯥꯡꯍꯟꯈ꯭ꯔꯦꯅꯦ, ꯁꯤ ꯍꯥꯠꯇꯣꯛꯅꯤꯡꯗ꯭ꯔꯦ ꯑꯃꯨꯛ꯫ ꯏꯁꯥꯔꯥ ꯃꯔꯤꯔꯛ ꯁꯨꯔꯦ ꯉꯁꯤꯒꯤ꯫ ꯑꯗꯣ ꯉꯁꯤꯒꯤꯗꯤ ꯀꯥꯔꯇꯨꯟ 70 ꯑꯦꯜꯕ ꯂꯣꯏꯔꯝꯂꯦ꯫ ꯀꯝꯁꯦ ꯀꯝ ꯌꯨꯝꯒꯣꯛ 40 ꯔꯣꯝ ꯋꯥꯠꯂꯤ꯫ ꯌꯨꯝꯒꯣꯛ 40ꯁꯤ ꯍꯌꯦꯡꯒꯤ ꯗꯤꯟꯗ ꯏꯟꯁꯥꯜꯂꯥ ꯁꯣꯏꯗꯃꯛꯀꯤ ꯂꯣꯏꯒꯅꯤ꯫ ꯑꯗꯨꯒ ꯍꯌꯦꯡ ꯑꯃꯨꯛꯇꯪ ꯕꯦꯍꯔꯟꯗꯁꯨ ꯆꯠꯂꯤꯕꯅꯤ, ꯕꯦꯍꯔꯟꯗꯁꯨ ꯂꯣꯀꯦꯁꯟ ꯑꯅꯤꯈꯛ ꯂꯩ, ꯑꯗꯨꯁꯨ ꯄꯤꯔꯨꯅꯤꯝꯅꯤ, ꯑꯗꯨꯒ ꯂꯣꯏꯖꯔꯦ ꯃꯌꯥꯝꯒꯤ ꯗꯨꯋꯥꯗꯒꯤ꯫ ꯑꯗꯨꯗꯒꯤ ꯑꯗꯨꯝ ꯔꯦꯒꯨꯂꯔ ꯑꯗꯨꯝ ꯄꯥꯎ, ꯏꯟꯗꯤꯌꯥꯒꯤ ꯑꯣꯏꯒꯦꯔꯥ, ꯃꯤꯗꯜ ꯏꯁꯀꯤ ꯑꯣꯏ, ꯃꯤꯗꯜ ꯏꯁꯀꯤ ꯄꯥꯎ ꯈꯔꯗꯣ ꯑꯩꯅ ꯄꯥꯔꯝꯂꯤ꯫ ꯃꯤꯗꯜ ꯏꯁꯀꯤ ꯄꯥꯎꯁꯤ ꯀꯔꯤ ꯄꯣꯠꯅꯣ ꯍꯥꯏꯕꯗ, ꯍꯧꯖꯤꯛ ꯍꯧꯖꯤꯛꯇ ꯍꯌꯦꯡꯒꯤ ꯃꯤꯐꯝꯁꯤꯅ ꯐꯥꯏꯅꯦꯜ ꯑꯣꯏꯒꯗꯧꯔꯤꯕꯅꯤ, ꯏꯔꯥꯟ ꯑꯃꯁꯨꯡ ꯏꯖꯔꯥꯌꯦꯜ ꯑꯃꯁꯨꯡ ꯑꯃꯦꯔꯤꯀꯥꯒꯤ ꯋꯥꯐꯝꯁꯦ, ꯍꯌꯦꯡꯒꯤ ꯃꯤꯐꯝꯁꯤꯅ꯫ ꯑꯗꯨꯒ ꯃꯃꯥꯡꯉꯩꯗ ꯁꯤꯗ ꯃꯈꯣꯏꯒꯤ ꯏꯔꯥꯟꯒꯤ ꯁꯨꯄ꯭ꯔꯤꯝ ꯂꯤꯗꯔꯒ ꯌꯥꯝꯅ ꯅꯛꯅꯕ ꯂꯔꯥꯖꯥꯅꯤ, ꯑꯗꯩꯗꯤ ꯏꯔꯥꯟꯒꯤ ꯃꯈꯣꯏꯒꯤ ꯕꯤꯗꯦꯁ ꯃꯟꯇ꯭ꯔꯤ ꯍꯧꯖꯤꯛ ꯀꯩꯅꯣꯝꯗ ꯆꯠꯈ꯭ꯔꯦ, ꯖꯦꯅꯦꯚꯥ, ꯁ꯭ꯋꯤꯖꯔꯂꯦꯟꯗ ꯃꯈꯣꯏ ꯍꯧꯖꯤꯛꯀꯤ ꯋꯥꯔꯤ ꯁꯥꯟꯅꯕꯒꯤꯅꯦ ꯆꯠꯈ꯭ꯔꯕ꯫ ꯑꯗꯨ ꯗꯤꯜꯁꯤ ꯀꯔꯤ ꯄꯣꯠꯅꯣ ꯍꯥꯏꯕꯗ, ꯅ꯭ꯌꯨꯀ꯭ꯂꯤꯌꯔ ꯗꯤꯜ ꯈꯛꯇꯅꯤ꯫ ꯅ꯭ꯌꯨꯀ꯭ꯂꯤꯌꯔ ꯗꯤꯜ ꯑꯣꯏꯁꯤ ꯑꯃꯦꯔꯤꯀꯥꯒꯤ ꯇꯔꯞꯇꯒꯤ ꯑꯇꯣꯞꯄ ꯑꯦꯜꯂꯛꯇꯕ ꯇꯥꯔꯒꯗꯤ ꯂꯥꯟꯁꯤ ꯂꯦꯞꯈꯤꯕ ꯌꯥꯏꯀꯣ, ꯑꯃꯦꯔꯤꯀꯥꯒꯤ ꯇꯔꯞꯇ꯫ ꯑꯗꯨꯃꯛꯄꯨ ꯍꯧꯖꯤꯛ ꯍꯧꯖꯤꯛꯇ ꯑꯩꯅ ꯇ꯭ꯋꯤꯇꯔ ꯍꯦꯟꯗꯜꯗ ꯄꯣꯠ ꯊꯥꯗꯅ ꯊꯥꯗꯅ ꯑꯗꯨꯝ ꯄꯥꯎꯁꯨ ꯄꯥꯍꯧꯔꯤꯕꯅꯤꯀꯣ ꯕ꯭ꯔꯣ ꯃꯌꯥꯝ꯫ ꯄꯥꯍꯧꯗ ꯌꯥꯗꯦ, ꯉꯁꯥꯏꯒꯤ ꯃꯇꯝꯗꯨ ꯌꯧꯔꯛꯄꯗ ꯍꯛꯆꯥꯡꯁꯦ ꯀꯩꯅꯣꯝ ꯇꯧꯔꯛꯑꯦꯕ꯫ ꯑꯁꯤꯗ ꯍꯧꯖꯤꯛ ꯏꯖꯔꯥꯌꯦꯜꯒꯤ ꯇꯔꯞꯇꯒꯤ ꯌꯥꯝꯅ ꯀꯟꯅ ꯂꯥꯡꯖꯦꯜ ꯈꯣꯠꯆꯜꯕ ꯃꯑꯣꯡ ꯑꯃ ꯏꯔꯥꯟꯒꯤ ꯃꯊꯛꯁꯤꯗꯅꯦ꯫ ꯀꯩꯅꯣꯝꯁꯦ ꯃꯗꯨ ꯏꯔꯥꯟꯒꯤ ꯇꯔꯞꯇ ꯍꯥꯏꯔꯤꯁꯤꯅꯕꯨ ꯑꯃꯦꯔꯤꯀꯥꯗ ꯅꯪꯒꯤ ꯁꯌꯥꯗ ꯏꯖꯔꯥꯌꯦꯜ ꯄꯨꯖꯜꯒꯅꯨ ꯁꯤꯅꯤ, ꯅꯪꯒꯤ ꯁꯌꯥꯗ ꯄꯨꯖꯟꯗꯕꯤꯗ ꯅꯪꯒ ꯑꯩꯒꯇ ꯋꯥꯔꯤ ꯁꯥꯟꯅꯁꯤꯅꯤ꯫ ꯃꯥꯗ꯭ꯔꯦ ꯈꯔꯅꯤ ꯃꯃꯥꯡꯗꯅꯕꯨ ꯑꯔꯥꯡꯅꯕꯨ ꯌꯥꯝ ꯀꯟꯅ ꯃꯈꯣꯏꯒꯤ ꯚꯥꯏꯁ ꯄ꯭ꯔꯦꯁꯤꯗꯦꯟ ꯑꯃꯦꯔꯤꯀꯥꯒꯤ ꯑꯗꯨꯅ ꯌꯥꯝ ꯀꯟꯅ ꯗꯕꯥꯕ ꯑꯃ ꯇꯧꯔꯤꯔꯝꯂꯦ꯫ ꯗꯕꯥꯕ ꯍꯥꯏꯕꯗꯤ ꯑꯩꯈꯣꯏꯒꯤ ꯄ꯭ꯔꯦꯁꯔ ꯑꯃ ꯄꯤꯔꯝꯂꯦ, ꯀꯩꯅꯣꯝꯒꯤ ꯏꯔꯥꯟꯒꯤ ꯁꯨꯄ꯭ꯔꯤꯝ ꯂꯤꯗꯔꯒ ꯃꯗꯨꯗꯩꯗꯤ ꯀꯩꯅꯣꯝꯒ, ꯗꯣꯅꯥꯜꯗ ꯇ꯭ꯔꯝꯞꯀ ꯋꯥꯔꯤ ꯁꯥꯟꯅꯕꯩ꯫ ꯑꯗꯨ ꯏꯔꯥꯟꯒꯤ ꯇꯔꯞꯇꯩ ꯄꯨꯔꯥ ꯔꯤꯖꯦꯛꯅꯤ꯫ ꯀꯔꯤ ꯍꯥꯏꯕꯗꯤ ꯁꯨꯄ꯭ꯔꯤꯝ ꯂꯤꯗꯔ ꯏꯔꯥꯟꯒꯤ ꯑꯂꯤ ꯈꯣꯃꯦꯅꯤ ꯑꯍꯜ ꯑꯣꯏꯔꯦ, ꯑꯗꯨꯏ ꯃꯊꯛꯇ ꯃꯥ ꯊꯣꯛꯁꯨ ꯊꯣꯛꯇꯦ, ꯌꯥꯝꯅ ꯊꯣꯛꯁꯨ ꯊꯣꯛꯇꯦ, ꯏꯆꯝ ꯆꯝꯅ꯫ ꯑꯗꯨꯁꯨ ꯌꯥꯝꯅ ꯀꯟꯅ ꯄ꯭ꯔꯦꯁꯔ ꯑꯣꯏꯔꯝꯂꯦ, ꯑꯗꯨꯁꯨ ꯀꯦꯟꯁꯦꯜ ꯑꯣꯏꯈ꯭ꯔꯦ꯫ ꯍꯧꯖꯤꯛ ꯍꯧꯖꯤꯛꯇ ꯑꯃꯦꯔꯤꯀꯥꯅ ꯑꯃꯨꯛꯀ ꯅ꯭ꯌꯨꯀ꯭ꯂꯤꯌꯔ ꯗꯤꯜꯅꯤꯁꯨ ꯍꯥꯏꯔꯤ, ꯃꯗꯨꯒ ꯃꯥꯒꯤ ꯍꯧꯖꯤꯛꯀꯤ ꯂꯥꯡꯖꯦꯜ ꯈꯣꯠꯆꯦꯜꯕ ꯂꯥꯟꯁꯤꯒꯤ ꯑꯗꯨ ꯄꯨꯝꯅꯃꯛꯇꯨ ꯌꯦꯡꯂꯒ ꯏꯔꯥꯟꯒꯤ ꯇꯔꯞꯇ ꯑꯃꯨꯛꯀ ꯍꯥꯏꯔꯤꯁꯤꯅꯕꯨ ꯃꯈꯣꯏꯁꯨ ꯔꯦꯗꯤꯅꯤ ꯁꯤꯅꯤ꯫ ꯀꯔꯤ ꯍꯥꯏꯕꯗꯤ ꯃꯃꯥꯡꯒꯤ ꯍꯔꯀꯠꯇꯣ, ꯃꯃꯥꯡꯒꯤ ꯂꯥꯟ ꯇꯧꯅꯈꯤꯕꯗ ꯏꯔꯥꯟ ꯑꯃꯁꯨꯡ ꯑꯃꯦꯔꯤꯀꯥꯒꯤ ꯍꯔꯀꯠꯇꯣ ꯃꯈꯣꯏ ꯀꯥꯎꯗꯦ ꯁꯤꯅꯤ꯫ ꯁꯣꯝꯗ ꯋꯥꯔꯤ ꯁꯥꯟꯅꯔꯒ, ꯑꯗꯨꯗꯩꯗꯤ ꯁꯣꯝꯗꯅ ꯑꯩꯈꯣꯏꯒꯤ ꯀꯩꯅꯣꯝ ꯇꯧꯈꯤꯕ, ꯁ꯭ꯇ꯭ꯔꯥꯏꯛ ꯇꯧꯈꯤꯕ ꯏꯔꯥꯟꯒꯤ ꯃꯊꯛꯇ꯫ ꯑꯗꯨꯏ ꯃꯑꯣꯡꯗ ꯍꯧꯖꯤꯛꯁꯨ ꯏꯔꯥꯟ ꯑꯃꯁꯨꯡ ꯏꯖꯔꯥꯌꯦꯜ, ꯏꯔꯥꯟ ꯑꯃꯁꯨꯡ ꯑꯃꯦꯔꯤꯀꯥ ꯍꯧꯖꯤꯛ ꯋꯥꯔꯤ ꯁꯥꯟꯅꯒꯗꯧꯔꯤ꯫ ꯁꯥꯟꯅꯔꯤꯕꯒꯤ ꯃꯇꯥꯡꯁꯤꯗ ꯏꯖꯔꯥꯌꯦꯜꯅ ꯑꯃꯨꯛꯀ ꯂꯥꯡꯖꯜꯕ ꯑꯃ ꯌꯥꯎꯔꯦꯕ꯫ ꯌꯥꯝ ꯁꯥꯊꯤꯅ ꯏꯖꯔꯥꯌꯦꯜꯒꯤ ꯃꯈꯣꯏꯒꯤ ꯃꯤꯁꯥꯏꯜ ꯑꯣꯏꯒꯦꯔꯥ, ꯃꯈꯣꯏꯒꯤ ꯖꯦꯠ ꯐꯥꯏꯇꯔ ꯑꯣꯏꯒꯦꯔꯥ, ꯑꯃ ꯑꯃ꯫ ꯑꯁꯤꯗ ꯀꯣꯡꯒꯥꯏ ꯑꯃꯅ ꯍꯥꯏꯔꯤꯕꯅꯕꯨ ꯏꯖꯔꯥꯌꯦꯜꯒꯤ ꯇꯔꯞꯇꯒꯤ ꯏꯔꯥꯟꯁꯤꯗ ꯑꯦꯇꯦꯛ ꯇꯧꯕꯒꯤ ꯋꯥꯅꯤ ꯍꯥꯏꯔꯤꯁꯦ꯫ ꯑꯗꯨ ꯀꯌꯥꯝ ꯆꯨꯝꯃꯤꯕꯅꯣ, ꯀꯌꯥꯝ ꯂꯥꯜꯂꯤꯕꯅꯣ, ꯑꯗꯨꯗꯤ ꯑꯜꯂꯥ ꯅꯠꯇꯅ ꯈꯪꯈ꯭ꯔꯦꯀꯣ꯫ ꯄꯥꯎꯗꯗꯤ ꯁꯤꯅꯤ, ꯏꯖꯔꯥꯌꯦꯜꯒꯤ ꯇꯔꯞꯇꯒꯤ ꯏꯔꯥꯟꯗ ꯑꯦꯇꯦꯛ ꯇꯧꯕ꯫ ꯑꯗꯨ ꯏꯔꯥꯟꯒꯤ ꯇꯔꯞꯇ ꯍꯥꯏꯔꯤꯁꯤꯅꯕꯨ ꯍꯟꯗꯛ ꯀꯔꯤꯒꯨꯝꯕ ꯏꯖꯔꯥꯌꯦꯜ ꯑꯣꯏꯒꯦꯔꯥ, ꯑꯃꯦꯔꯤꯀꯥ ꯑꯣꯏꯒꯦꯔꯥ, ꯏꯔꯥꯟꯅ ꯉꯥꯡꯉꯤꯁꯤ ꯌꯥꯝꯅ ꯆꯥꯎꯔ ꯆꯥꯎꯔ ꯋꯥ ꯉꯥꯛꯇꯅꯤ, ꯋꯥ ꯃꯆꯥ ꯑꯃꯐꯥꯎ ꯉꯥꯡꯗꯦ꯫ ꯏꯔꯥꯟꯒꯤ ꯂꯥꯔꯥꯖꯥꯅꯤ ꯑꯣꯏꯒꯦꯔꯥ, ꯏꯔꯥꯟꯒꯤ IRGCꯒꯤ ꯃꯀꯣꯛ ꯆꯤꯡꯕ ꯑꯣꯏꯒꯦꯔꯥ, ꯑꯁꯤ ꯃꯈꯩꯁꯤꯅ ꯍꯧꯖꯤꯛ ꯁ꯭ꯇꯦꯠꯃꯦꯟ ꯄꯤꯔꯤꯁꯦ ꯑꯆꯧ ꯑꯆꯧꯕ ꯁ꯭ꯇꯦꯠꯃꯦꯟ ꯉꯥꯛꯇꯅꯦꯕ꯫ ꯑꯟꯂꯤꯃꯤꯇꯦꯠ ꯑꯦꯇꯦꯛ, ꯑꯦꯛꯗꯝ ꯂꯤꯃꯤꯠ ꯌꯥꯎꯗꯕꯤ꯫ ꯅꯍꯥꯟ ꯃꯃꯥꯡꯒꯤꯗꯨꯅꯕꯨ ꯅꯨꯃꯤꯠ 12 ꯂꯥꯟ ꯇꯧꯕꯗꯨꯅꯕꯨ ꯂꯦꯞꯂꯦ ꯂꯦꯞꯂꯦ ꯇꯧꯈꯤꯗꯅ, first phase, second phase, third phase ꯍꯥꯏꯅ꯫ ꯍꯟꯗꯛꯇꯤ ꯑꯗꯨ ꯅꯠꯇꯦ꯫ ꯍꯟꯗꯛꯇꯤ ꯏꯔꯥꯟ ꯍꯥꯏꯔꯤꯁꯤꯅꯕꯨ ꯄꯨꯔꯥ ꯑꯩꯈꯣꯏꯒꯤ ꯃꯨꯊꯠꯄꯒꯤ, ꯄꯨꯔꯥ ꯂꯣꯏꯖꯜꯈꯤꯕꯒꯤ, ꯏꯖꯔꯥꯌꯦꯜꯁꯤ ꯄꯨꯔꯥ ꯅꯛꯁꯥꯗꯒꯤ ꯃꯥꯡꯍꯜꯈꯤꯕꯒꯤ ꯃꯑꯣꯡꯗ ꯁ꯭ꯇ꯭ꯔꯥꯏꯛ ꯇꯧꯅꯤ ꯁꯤꯅꯤ ꯏꯔꯥꯟꯒꯤ ꯇꯔꯞꯇ꯫ ꯏꯔꯥꯟꯒꯤ ꯑꯗꯨꯒꯤ ꯃꯇꯨꯡ ꯏꯟꯅ ꯏꯔꯥꯟꯒꯤ ꯃꯤꯁꯥꯏꯜ ꯑꯣꯏꯒꯦꯔꯥ, ꯏꯔꯥꯟꯒꯤ ꯗ꯭ꯔꯣꯟ ꯑꯣꯏꯒꯦꯔꯥ, A two Z ꯔꯦꯗꯤꯅꯤ ꯍꯧꯖꯤꯛꯇ꯫ A two Z ꯔꯦꯗꯤꯅꯤ꯫ ꯑꯗꯨ ꯏꯔꯥꯟꯁꯨ ꯉꯥꯏꯔꯤꯁꯤ ꯀꯔꯤꯒꯨꯝꯕ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯍꯔꯀꯠ ꯑꯃꯈꯛꯇ ꯑꯣꯏꯕ, ꯃꯤꯁꯇꯦꯛ ꯑꯃꯈꯛꯇ ꯑꯣꯏꯕꯁꯤꯅꯕ ꯉꯥꯏꯔꯤꯁꯦ꯫ ꯃꯤꯁꯇꯦꯛꯁꯤ ꯑꯣꯏꯕꯅꯤ ꯏꯔꯥꯟꯒꯤ ꯇꯔꯞꯇꯒꯤ ꯑꯩꯈꯣꯏꯒꯤ ꯅꯣꯡ ꯆꯨꯕꯒꯨꯝ ꯆꯨꯗꯧꯔꯤꯕꯅꯤ ꯁꯤꯅꯤ ꯏꯖꯔꯥꯌꯦꯜꯒꯤ ꯃꯊꯛꯁꯤꯗ꯫ ꯑꯗꯨꯗꯩꯗꯤ ꯏꯖꯔꯥꯌꯦꯜꯒꯤ ꯇꯔꯞꯇ ꯃꯣꯏ ꯀꯃꯤꯅꯥ ꯄꯟꯁꯤ ꯑꯃꯨꯛ ꯋꯦꯁ ꯕꯦꯡꯗ ꯈꯖꯤꯛꯀꯤ ꯖꯨꯂꯨꯝꯂ ꯃꯈꯣꯏꯅ ꯇꯧꯈ꯭ꯔꯤꯁꯦ꯫ ꯋꯦꯁ ꯕꯦꯡꯁꯤꯗ ꯈꯖꯤꯛꯀꯤ ꯖꯨꯂꯨꯝꯂꯣ? ꯋꯦꯁ ꯕꯦꯡꯁꯤꯗ ꯗ꯭ꯔꯣꯟ ꯑꯦꯇꯦꯛ ꯇꯧꯔꯤ, ꯃꯗꯨꯗꯩꯗꯤ ꯂꯦꯕꯅꯟꯗ ꯏꯌꯥꯔ ꯁ꯭ꯇ꯭ꯔꯥꯏꯛ ꯇꯧꯔꯤ, ꯃꯌꯥꯝ ꯑꯃ ꯅꯤꯅꯤ ꯍꯨꯝꯅꯤꯁꯤꯗ ꯃꯌꯥꯝ ꯑꯃ ꯑꯣꯏꯈ꯭ꯔꯦ꯫ ꯃꯥꯅꯤ, ꯃꯥꯅꯤ, ꯏꯝꯔꯥꯟ ꯈꯥꯟ ꯑꯁꯦꯡꯕꯅꯤ, ꯏꯖꯠꯀꯤ ꯀ꯭ꯋꯦꯁꯟꯅꯤ꯫ ꯑꯗꯨ ꯑꯂꯣꯏꯕꯤꯗ ꯍꯧꯖꯤꯛꯀꯤꯁꯤꯗ ꯄꯣꯏꯟ ꯑꯃ ꯂꯩ ꯍꯥꯏꯕ, ꯌꯥꯝꯅ ꯏꯝꯄꯣꯔꯇꯦꯟ ꯑꯣꯏꯕ꯫ ꯍꯧꯖꯤꯛ ꯃꯃꯥꯡꯉꯩꯗ ꯑꯃꯦꯔꯤꯀꯥꯅ ꯍꯥꯏꯈ꯭ꯔꯤꯁꯤꯅꯕꯨ ꯏꯔꯥꯟꯗ ꯑꯣꯟꯂꯤ ꯅ꯭ꯌꯨꯀ꯭ꯂꯤꯌꯔ ꯗꯤꯜ ꯈꯛꯇꯅꯤ ꯍꯥꯏꯈ꯭ꯔꯤꯁꯦ꯫ ꯅ꯭ꯌꯨꯀ꯭ꯂꯤꯌꯔ ꯗꯤꯜ ꯈꯛꯇ ꯏꯔꯥꯟ ꯄ꯭ꯔꯣꯒ꯭ꯔꯥꯝꯁꯦ ꯕꯟ ꯇꯧꯁꯤꯅ꯫ ꯑꯁꯤꯗ ꯏꯔꯥꯟꯒꯤ ꯇꯔꯞꯇꯒꯤ ꯍꯥꯏꯔꯤꯁꯤ, ꯑꯃꯨꯛꯀ ꯍꯥꯏꯔꯤꯁꯤꯅꯕꯨ ꯌꯨꯔꯦꯅꯤꯌꯝꯁꯤ 1.6 ꯂ ꯀꯩꯅꯣ ꯑꯗꯨ ꯐꯥꯎ ꯈꯛꯇ ꯇꯧꯅꯤ ꯍꯥꯏꯔꯤꯁꯦ꯫ ꯃꯣꯏ ꯏꯟꯔꯤꯆꯃꯦꯟ ꯇꯧꯕꯁꯦ, ꯁꯦꯡꯗꯣꯛꯄꯁꯦ, ꯔꯤꯐꯥꯏꯟ ꯇꯧꯊꯣꯛꯄꯁꯦ꯫ ꯑꯗꯨꯅ ꯏꯔꯥꯟꯅ ꯍꯥꯏꯔꯤꯕꯅꯣ, ꯑꯗꯨꯅ ꯀꯔꯤꯝꯇ ꯀꯥꯟꯅꯗꯦ, 20% ꯂꯣꯝ ꯃꯊꯧ ꯇꯥꯅ ꯁꯤꯅꯤ꯫ 20%ꯁꯤꯅꯕꯨ ꯑꯩꯈꯣꯏꯒꯤ ꯑꯦꯛꯁꯔꯦ ꯑꯗꯩꯗꯤ ꯀꯔꯤ ꯀꯔꯤꯅꯣ ꯃꯌꯥꯝ ꯑꯃ, ꯑꯇꯩ ꯑꯇꯩ ꯃꯊꯧꯗ ꯃꯌꯥꯝ ꯑꯃ ꯃꯊꯧ ꯇꯥ ꯃꯥꯜꯂꯦ꯫ ꯑꯩꯈꯣꯏꯒꯤ 20%ꯒꯨꯝꯕ ꯏꯟꯔꯤꯆꯃꯦꯟ ꯇꯧꯕꯁꯤꯅ ꯑꯩꯈꯣꯏꯒꯤ ꯍꯣꯁꯄꯤꯇꯥꯜꯒꯤ ꯂꯥꯏꯟꯗꯁꯨ, ꯑꯃ ꯑꯃ ꯂꯥꯏꯟꯗꯁꯨ꯫ ꯑꯁꯤꯁꯨ ꯏꯔꯥꯟ ꯌꯥꯏ, ꯅ꯭ꯌꯨꯀ꯭ꯂꯤꯌꯔ ꯗꯤꯜ ꯏꯔꯥꯟ ꯌꯥꯏ꯫ ꯍꯧꯖꯤꯛ ꯂꯥꯟ ꯇꯧꯕꯒꯤꯗꯃꯛꯇ, ꯃꯈꯣꯏꯒꯤ ꯏꯖꯠꯀꯤ ꯈꯥꯇꯤꯔꯒꯤꯗꯃꯛꯇ ꯃꯈꯣꯏꯅ ꯑꯦꯜꯂꯛꯀꯗꯧꯔꯤꯁꯤ ꯏꯔꯥꯟꯒꯤ ꯃꯤꯁꯥꯏꯜ ꯄ꯭ꯔꯣꯒ꯭ꯔꯥꯝ꯫ ꯏꯔꯥꯟꯒꯤ ꯇꯔꯞꯇꯒꯤ ꯁꯥꯐꯅꯤ, ꯏꯔꯥꯟꯒꯤ ꯃꯤꯁꯥꯏꯜ ꯄ꯭ꯔꯣꯒ꯭ꯔꯥꯝꯁꯤ ꯏꯔꯥꯟꯒꯤ ꯔꯦꯗ ꯂꯥꯏꯟ ꯍꯥꯏꯕꯗꯨꯕꯨ ꯁꯤꯅ ꯑꯂꯣꯏꯕꯅꯤ ꯁꯤꯅꯤ꯫ ꯑꯗꯨꯅ ꯏꯔꯥꯟꯁꯨ ꯈꯪꯉꯤ꯫ ꯑꯗꯨꯒꯤ ꯃꯊꯛꯇ ꯔꯁꯤꯌꯥꯅ ꯐꯨꯜ ꯁꯄꯣꯔꯠ ꯇꯧꯈ꯭ꯔꯦ ꯏꯔꯥꯟꯕꯨ꯫ ꯔꯁꯤꯌꯥꯅ ꯐꯨꯜ ꯁꯄꯣꯔꯠ ꯍꯥꯏꯕꯗꯨꯕꯨ ꯑꯦꯛꯗꯝ ꯑꯂꯣꯏꯕꯒꯤ ꯁꯄꯣꯔꯠꯅꯤ, ꯂꯣꯏꯔꯦ꯫ ꯏꯔꯥꯟꯒꯤ ꯃꯊꯛꯇ ꯀꯔꯤꯒꯨꯝꯕ ꯑꯦꯇꯦꯛ ꯇꯧꯕ ꯇꯥꯔꯒꯗꯤ ꯑꯩꯈꯣꯏꯒꯤ ꯇꯔꯞꯇꯒꯤꯁꯨ ꯖꯋꯥꯕ ꯐꯪꯒꯅꯤ ꯍꯥꯏꯅ ꯔꯁꯤꯌꯥꯒꯤ ꯄꯨꯇꯤꯟ ꯑꯃꯁꯨꯡ ꯔꯁꯤꯌꯥꯒꯤ ꯕꯤꯗꯦꯁ ꯃꯟꯇ꯭ꯔꯤꯒꯤ ꯇꯔꯞꯇꯒꯤ ꯁꯤ ꯁ꯭ꯇꯦꯠꯃꯦꯟꯅꯤꯀꯣ꯫ ꯀꯅꯥ ꯀꯅꯥꯅꯣ ꯀꯣꯃꯦꯟ ꯀꯔꯤ ꯀꯔꯤꯅꯣ ꯇꯧꯈ꯭ꯔꯤꯁꯦ ꯑꯩ ꯒ꯭ꯌꯥꯟ ꯑꯃ ꯇꯥꯍꯧꯗ꯭ꯔꯦ꯫ ꯑꯩ ꯄꯥꯁꯨ ꯄꯥꯍꯧꯗ꯭ꯔꯦ꯫ ꯀꯔꯤꯒꯨꯝꯕ ꯅꯠꯇꯕ ꯇꯧꯔꯛꯏꯕ꯭ꯔꯥ ꯀꯩꯅꯣ? ꯀꯩꯅꯣꯝ ꯆꯠꯈ꯭ꯔꯤꯁꯦ꯫ ꯃꯁꯥꯡ ꯑꯣꯏꯅ ꯏꯔꯛꯈ꯭ꯔꯤ ꯃꯥꯜꯂꯦꯅꯦ꯫ ꯀꯔꯤ, ꯃꯣꯜꯕꯤ ꯖꯨꯕꯦꯔ ꯀꯩꯅꯣ ꯅꯪꯒꯤꯁꯤ ꯌꯥꯈꯤꯗ꯭ꯔꯦꯗ꯫ ꯅꯪꯒꯤ ꯈꯨꯗꯤꯁꯦ꯫ ꯑꯗꯨꯅꯅꯤ ꯍꯥꯏꯠ ꯆꯠꯈ꯭ꯔꯤꯕ ꯍꯦ꯫ ꯑꯗꯨꯅꯤ ꯕ꯭ꯔꯣ ꯃꯌꯥꯝ, ꯍꯧꯖꯤꯛ ꯌꯥꯝ ꯁꯥꯊꯤꯅ ꯇꯦꯟꯁꯟꯅꯤ ꯃꯤꯗꯜ ꯏꯁꯇ꯫ ꯏꯔꯥꯟꯒꯤ ꯇꯔꯞꯇꯒꯤ ꯃꯤꯗꯜ ꯏꯁꯀꯤ ꯂꯤꯁꯁꯨ ꯖꯥꯔꯤ ꯇꯧꯈ꯭ꯔꯦ꯫ ꯃꯥꯗ꯭ꯔꯩꯗꯤ ꯏꯔꯥꯟꯒꯤ ꯇꯔꯞꯇꯒꯤ ꯋꯥꯟꯇꯦꯗ ꯑꯣꯏꯕ, ꯇꯥꯔꯒꯦꯠ ꯑꯣꯏꯕ ꯃꯤꯑꯣꯏ, ꯃꯈꯣꯏ ꯏꯖꯔꯥꯌꯦꯜꯒꯤ ꯑꯗꯨ ꯃꯤ ꯃꯈꯩꯗꯨꯁꯨ ꯅꯍꯥꯟ ꯏꯔꯥꯟꯒꯤ ꯃꯗꯨꯅꯕꯨ ꯃꯈꯣꯏꯒꯤ ꯅ꯭ꯌꯨꯁ ꯑꯦꯖꯦꯟꯁꯤ, ꯏꯔꯥꯟꯒꯤ ꯇꯤꯚꯤ, ꯇꯦꯂꯤꯚꯤꯖꯟꯗ ꯑꯗꯨꯁꯨ ꯇꯦꯂꯤꯀꯥꯁ ꯇꯧꯈ꯭ꯔꯤꯕꯅꯤ꯫ ꯑꯗꯩ ꯁꯣꯝꯗꯅꯕꯨ UAE ꯑꯣꯏꯔꯦ, ꯕꯍꯔꯦꯟ ꯑꯣꯏꯔꯦ, ꯃꯥꯗ꯭ꯔꯩ ꯀꯇꯔ ꯑꯣꯏꯔꯦ, ꯃꯥꯗ꯭ꯔꯩꯗꯤ ꯁꯣꯝꯗ ꯃꯐꯝ ꯃꯈꯩꯁꯦ, ꯁꯤ ꯃꯈꯩꯁꯤꯁꯨ ꯏꯔꯥꯟꯒꯤ ꯇꯔꯞꯇꯩ ꯂꯣꯏꯅ ꯂꯥꯎꯊꯣꯛꯈ꯭ꯔꯕꯅꯤ꯫ ꯀꯔꯤꯒꯨꯝꯕ ꯂꯥꯟꯁꯤ ꯇꯧꯔꯛꯄ ꯇꯥꯔꯗꯤ ꯁꯤꯗ ꯂꯩꯔꯤꯕ ꯑꯃꯦꯔꯤꯀꯥꯒꯤ ꯕꯦꯁ ꯃꯈꯩꯁꯦ ꯂꯣꯏꯅ ꯂꯣꯏꯅ ꯏꯔꯥꯟꯒꯤ ꯇꯔꯞꯇꯩ ꯑꯍꯥꯟꯕꯒꯤ ꯖꯥꯏꯗ ꯑꯩꯁꯦ ꯏꯔꯥꯟꯒꯤ ꯇꯔꯞꯇꯒꯤ ꯂꯣꯏꯅ ꯃꯥꯟꯅꯍꯜꯒꯅꯤ ꯁꯤꯅꯤ꯫ ꯂꯩꯔꯤꯕ ꯕꯦꯁ ꯃꯈꯩꯁꯦ꯫ ꯃꯥꯟꯁꯨ ꯃꯥꯟꯅꯍꯜꯂꯛꯈꯤꯗꯧꯔꯤꯕꯅꯤ꯫ ꯃꯇꯨꯡꯗ ꯁꯣꯝꯗꯅꯕꯨ ꯍꯧꯖꯤꯛꯀꯤ ꯃꯈꯣꯏꯒꯤ ꯑꯔꯥꯕꯤꯌꯟ ꯁꯤꯗ ꯂꯩꯔꯤ, ꯃꯥꯗ꯭ꯔꯩꯗꯤ ꯁꯣꯝꯗꯅꯕꯨ ꯄꯥꯔꯁꯤꯌꯟ ꯒꯜꯐꯇ ꯂꯩꯔꯤ, ꯃꯥꯗ꯭ꯔꯩꯗꯤ ꯑꯁꯤꯗ ꯂꯩꯔꯤꯕ ꯃꯈꯣꯏꯒꯤ ꯍꯧꯖꯤꯛꯀꯤ ꯑꯃꯦꯔꯤꯀꯥꯒꯤ ꯑꯦꯌꯥꯔꯀ꯭ꯔꯥꯐ ꯀꯦꯔꯤꯌꯔ ꯃꯈꯩꯁꯦ, ꯑꯁꯤꯁꯨ ꯏꯔꯥꯟꯒꯤ ꯇꯔꯞꯇꯒꯤ ꯂꯣꯏ ꯗꯤꯁꯇ꯭ꯔꯣꯏꯅꯤ ꯁꯤꯅꯤ, ꯂꯣꯏꯅꯃꯛ ꯂꯣꯏꯅ ꯂꯨꯞꯍꯜꯒꯅꯤ ꯁꯤꯅꯤ꯫ ꯑꯗꯨꯒꯨꯝꯕꯒꯤ ꯚꯤꯗꯤꯑꯣꯁꯨ ꯃꯈꯣꯏ AIꯅ ꯖꯦꯅꯦꯔꯦꯠ ꯇꯧꯔꯒ ꯀꯔꯤ ꯃꯑꯣꯡꯗꯅꯣ ꯏꯔꯥꯟꯒꯤ ꯇꯔꯞꯇꯒꯤ ꯀꯨꯝꯊꯔꯛꯀꯗꯧꯔꯤꯗꯣ, ꯑꯗꯨ ꯀꯔꯥꯛꯇꯨ ꯂꯣꯏꯅ ꯚꯤꯗꯤꯑꯣ ꯇꯧꯔꯒ ꯊꯥꯗꯣꯛꯈ꯭ꯔꯕꯅꯤ, A two Z꯫ ꯑꯩꯕꯨ ꯆꯪꯍꯧꯗ꯭ꯔꯦꯅꯦ, ꯗꯣꯁꯥꯅꯤꯅꯦ꯫ ꯑꯦꯁ ꯕ꯭ꯔꯣ ꯃꯌꯥꯝ, ꯑꯩꯁꯨ ꯄꯥꯎꯗꯨ ꯌꯥꯝ ꯁꯥꯊꯤꯅ ꯄꯤꯅꯤꯡꯉꯤꯕꯅꯤ, ꯈꯪꯉꯤꯕ꯭ꯔꯥꯅꯦ ꯃꯗꯨ? ꯎꯄꯥꯏ ꯂꯩꯇꯦ, ꯁꯦꯡꯅ ꯍꯥꯏꯕꯗ ꯑꯩ ꯊꯕꯛ ꯁꯅ ꯌꯥꯝ ꯁꯥꯊꯤꯅ ꯂꯣꯏꯁꯤꯜꯍꯧꯔꯒꯦ ꯍꯥꯏꯅ ꯑꯔꯥꯡꯗꯒꯤ ꯁꯨꯡꯂꯦꯞ ꯂꯦꯞꯇꯦ꯫ ꯑꯔꯥꯡꯗꯒꯤ ꯅꯣꯏ ꯍꯥꯏꯔꯒ ꯊꯥꯖꯔꯣꯏ꯫ ꯑꯣ ꯈꯣꯡꯅ ꯀꯞꯅꯤꯡꯕ ꯍꯥꯏꯕꯗꯨꯅꯤ, ꯑꯣ ꯈꯣꯡꯅ ꯀꯞꯅꯤꯡꯉꯤꯕꯅꯤ ꯂꯣꯏꯔꯦ꯫ ꯂꯩꯕꯥꯛ ꯍꯥꯏ ꯈꯣꯠꯂꯦꯒ ꯑꯗꯨꯛ ꯌꯥꯝꯅ ꯆꯤꯜꯈ꯭ꯔꯤꯕꯅꯤ, ꯑꯗꯨꯛ ꯌꯥꯝꯅ ꯆꯤꯜꯈ꯭ꯔꯤꯕꯅꯤ ꯕ꯭ꯔꯣ ꯃꯌꯥꯝ, ꯑꯗꯨꯛ ꯌꯥꯝꯅ꯫ ꯕꯍꯔꯦꯟ ꯆꯠꯂꯦ, ꯕꯍꯔꯦꯟꯗ ꯃꯤ ꯊꯤꯜꯂꯨꯔꯦ, ꯃꯤ ꯂꯧꯔꯨꯔꯦ, ꯕꯍꯔꯦꯟꯗ ꯍꯜꯂꯛꯄꯒ ꯑꯃꯨꯛꯀ ꯈꯖꯨꯔ ꯍꯥꯞꯀꯠꯂꯨꯔꯦ, ꯈꯖꯨꯔ ꯍꯥꯞꯀꯠꯂꯨꯔꯒ ꯑꯃꯨꯛꯀ ꯑꯩꯅ ꯉꯝꯕ ꯃꯈꯩꯗꯨ ꯑꯦꯜꯂꯦ, ꯑꯦꯜꯂꯒ ꯑꯃꯨꯛꯀ ꯅꯨꯃꯤꯗꯥꯡ ꯑꯦꯌꯥꯔꯄꯣꯔꯠ ꯆꯠꯂꯦ꯫ ꯅꯨꯃꯤꯗꯥꯡ ꯑꯦꯌꯥꯔꯄꯣꯔꯠꯇ ꯍꯜꯂꯛꯄꯗ ꯄꯨꯡ 12, 12:30, 1 ꯌꯧꯈ꯭ꯔꯦ꯫ ꯑꯗꯨꯗꯩ ꯇꯨꯝꯂꯦ, ꯑꯗꯨꯗꯩ ꯉꯁꯤ ꯑꯌꯨꯛꯅꯕꯨ ꯉꯟꯇꯥꯗ ꯃꯤ ꯑꯃ ꯀꯩꯅꯣꯝ ꯆꯠꯂꯤ, ꯇꯥꯕꯨꯛꯇ ꯆꯠꯂꯤ, ꯁꯤꯗꯒꯤ ꯑꯩꯈꯣꯏꯒꯤ ꯀꯝꯄꯅꯤꯗ ꯁꯨꯕ ꯑꯃ꯫ ꯑꯗꯨ ꯀꯅꯥꯝꯇ ꯊꯤꯜꯕꯤꯅꯤꯡꯉꯥꯏ ꯂꯩꯇ꯭ꯔꯦ ꯍꯥꯏꯅ ꯑꯩꯅ ꯊꯤꯜꯂꯨꯕꯒ ꯑꯃꯨꯛꯀ ꯍꯜꯂꯛꯂꯦꯒ ꯃꯥꯗ꯭ꯔꯩꯗꯤ ꯊꯕꯛꯁꯦ ꯄꯥꯏꯈꯤꯕꯅꯤ, ꯑꯩꯈꯣꯏꯒꯤ ꯈꯖꯨꯔ ꯑꯦꯜꯕꯁꯦ꯫ ꯑꯗꯨꯗꯩ ꯈꯖꯨꯔ ꯃꯈꯩꯁꯤ ꯂꯣꯏꯅ ꯑꯦꯜꯕ ꯍꯧꯔꯒ ꯍꯧꯖꯤꯛꯇ ꯈꯥꯂꯤꯒ ꯅꯈꯣꯏ ꯃꯌꯥꯝꯒ ꯎꯅꯔꯤꯁꯤꯅꯤ, ꯄꯥꯎ ꯐꯥꯎꯅꯔꯤꯁꯤꯅꯤ꯫ ꯑꯗꯨ ꯌꯥꯝ ꯁꯥꯊꯤꯅ ꯇꯦꯟꯁꯟꯅꯤ ꯃꯤꯗꯜ ꯏꯁꯇ, ꯌꯥꯝ ꯁꯥꯊꯤꯅ ꯍꯥꯏꯕꯗꯨ ꯄꯨꯔꯥ ꯀꯩꯅꯣꯝ ꯌꯧ ꯃꯈꯩ ꯇꯦꯟꯁꯟꯅꯤ꯫ ꯑꯌꯧꯕ ꯌꯧ ꯃꯈꯩ ꯃꯗꯨ ꯀꯔꯝ ꯃꯇꯝ ꯀꯔꯤ ꯑꯣꯏꯅꯤ? ꯍꯧꯖꯤꯛ ꯁ꯭ꯇ꯭ꯔꯥꯏꯛ ꯇꯧꯔꯦ ꯍꯥꯏꯕꯗ ꯏꯔꯥꯟꯒꯤ ꯃꯊꯛꯇ ꯏꯖꯔꯥꯌꯦꯜꯅ ꯁ꯭ꯇ꯭ꯔꯥꯏꯛ ꯇꯧꯒꯗꯧꯔꯤꯕꯅꯤ꯫ ꯑꯇꯣꯞꯄꯗꯤ ꯑꯃꯦꯔꯤꯀꯥꯒꯤ ꯕꯥꯞꯀꯤ ꯈꯦꯃꯇꯥ ꯅꯠꯇꯦ꯫ ꯑꯃꯦꯔꯤꯀꯥꯅ ꯇꯧꯔꯦ, ꯑꯃꯦꯔꯤꯀꯥꯒꯤ ꯃꯈꯣꯏꯒꯤ ꯑꯦꯌꯥꯔꯀ꯭ꯔꯥꯐ ꯀꯦꯔꯤꯌꯔ ꯍꯧꯖꯤꯛꯀꯤ ꯂꯩꯔꯤꯕ ꯑꯩ ꯂꯨꯞꯈ꯭ꯔꯦ ꯑꯗꯨꯝ꯫ ꯑꯩ ꯖꯨꯞ ꯂꯥꯎ ꯂꯨꯞꯈ꯭ꯔꯦ ꯑꯗꯨꯝ꯫ ꯑꯩ ꯄꯥꯔꯁꯤꯌꯟ ꯒꯜꯐꯇ ꯑꯃꯁꯨꯡ ꯑꯔꯥꯕꯤꯌꯟ ꯁꯤꯗ ꯑꯁꯤ ꯑꯗꯨꯝ ꯂꯨꯞꯂꯦ꯫ ꯏꯁꯤꯡ ꯆꯪꯂꯦ ꯃꯥ, ꯍꯣꯔꯦ꯫ ꯑꯁꯤ ꯁꯣꯏꯗ꯭ꯔꯕꯅꯤ꯫ ꯑꯗꯨꯒꯤꯗꯃꯛꯇ ꯀꯩꯅꯣꯝꯒꯤ ꯇꯔꯞꯇꯒꯤ ꯑꯩꯕꯨ ꯍꯦꯜꯂꯛꯈ꯭ꯔꯦꯅꯦ, ꯍꯦ ꯗꯣꯁꯥ꯫ ꯏꯔꯥꯟꯒꯤ ꯇꯔꯞꯇꯒꯤ ꯗ꯭ꯔꯣꯟ 1000, ꯗ꯭ꯔꯣꯟ 1000 ꯑꯩꯈꯣꯏꯒꯤ ꯀꯩꯅꯣꯝ ꯇꯧꯗꯨꯅ ꯊꯝꯃꯤꯕꯅꯤ꯫ ꯐꯖꯅ ꯑꯩꯈꯣꯏꯒꯤ ꯃꯈꯣꯏꯒꯤ ꯀꯩꯅꯣꯝ ꯂꯣꯝꯗ ꯑꯣꯟꯁꯤꯜꯂꯒꯅꯦ, ꯀꯥꯞꯁꯤꯟꯕꯒꯤꯅꯦ, ꯑꯗꯨ ꯊꯝꯃꯤꯕꯅꯤ ꯗ꯭ꯔꯣꯟ 1000꯫ ꯑꯗꯨꯏ ꯃꯊꯛꯇ ꯏꯔꯥꯟꯒꯤ ꯃꯤꯁꯥꯏꯜ, ꯑꯗꯨꯏ ꯃꯊꯛꯇ ꯍꯧꯖꯤꯛ ꯆꯩꯅꯥꯗꯒꯤ ꯃꯑꯣꯡ ꯃꯑꯣꯡꯒꯤ ꯆꯩꯅꯥꯗꯒꯤ J-22, ꯑꯗꯨꯒꯤ ꯃꯊꯛꯇ ꯔꯁꯤꯌꯥꯗꯒꯤ ꯍꯧꯖꯤꯛ ꯑꯩꯈꯣꯏꯒꯤ ꯑꯦꯇꯦꯛ ꯍꯦꯂꯤꯀꯣꯞꯇꯔ ꯑꯁꯤꯅꯆꯤꯡꯕ ꯌꯥꯝ ꯁꯥꯊꯤꯅ ꯏꯔꯥꯟꯁꯤꯗ ꯆꯪꯂꯛꯈ꯭ꯔꯕ꯫ ꯌꯥꯝ ꯁꯥꯊꯤꯅ꯫ ꯑꯗꯨꯒ ꯂꯣꯒꯦꯗ ꯑꯔꯥꯡ ꯇ꯭ꯋꯤꯇꯔꯗ ꯀꯌꯥꯝ ꯆꯨꯝꯕꯅꯣ ꯂꯥꯜꯕꯅꯣ ꯑꯗꯨꯗꯤ ꯈꯪꯗꯦꯀꯣ, S-400 ꯔꯁꯤꯌꯥꯒꯤ ꯑꯁꯤꯅꯆꯤꯡꯕ ꯐꯥꯎ, ꯑꯗꯩꯗꯤ ꯃꯈꯣꯏꯒꯤ ꯔꯥꯗꯥꯔ ꯌꯥꯝꯅ ꯑꯦꯗꯚꯥꯟꯁ ꯑꯣꯏꯕ ꯑꯩꯈꯣꯏꯒꯤ ꯏꯟꯇꯔꯁꯦꯞꯇꯔ, ꯃꯤꯁꯥꯏꯜ ꯏꯟꯇꯔꯁꯦꯞꯇꯔ ꯑꯗꯨ ꯐꯥꯎꯕ ꯀꯩꯅꯣꯝꯗ, ꯑꯩꯈꯣꯏꯒꯤ ꯏꯔꯥꯟꯗ ꯃꯇꯦꯡ ꯇꯧꯔꯛꯄꯒꯤ ꯄꯥꯎꯅꯤ꯫ ꯑꯗꯨ ꯐꯥꯎꯕꯗ ꯔꯁꯤꯌꯥꯒꯤ ꯇꯔꯞꯇꯒꯤ ꯄꯨꯔꯥ ꯖꯥꯟ ꯄ꯭ꯔꯥꯟꯅꯤ ꯍꯧꯖꯤꯛ ꯏꯔꯥꯟꯒꯤꯗꯃꯛꯇ꯫ ꯀꯔꯤꯒꯤ ꯍꯥꯏꯕꯗꯤ ꯏꯔꯥꯟ ꯃꯨꯠꯄ ꯌꯥꯗꯕ꯫ ꯏꯔꯥꯟ ꯃꯨꯠꯈ꯭ꯔꯗꯤ ꯔꯁꯤꯌꯥ ꯃꯨꯠꯄꯒꯨꯝꯕꯅꯦꯕ꯫ ꯔꯁꯤꯌꯥ ꯆꯩꯅꯥ ꯃꯨꯠꯈ꯭ꯔꯦ꯫ ꯑꯗꯨꯅ ꯏꯔꯥꯟꯒꯤꯗꯃꯛꯇ ꯃꯈꯣꯏ ꯑꯂꯣꯏꯕꯤ ꯐꯥꯎꯕ, ꯂꯥꯁ ꯇꯥꯏꯝ ꯐꯥꯎꯕ ꯃꯈꯣꯏ ꯇꯧꯅꯗꯧꯔꯤꯕꯅꯤ꯫ ꯖꯣ ꯃꯇꯦꯡ ꯇꯧꯕꯗꯣ꯫ ꯑꯁꯤꯗ ꯑꯃꯨꯛꯀ ꯖꯦꯂꯦꯟꯁꯀꯤ ꯍꯥꯏꯕ꯭ꯔꯥ, ꯌꯨꯀ꯭ꯔꯦꯟꯒꯤ ꯅꯝꯔꯨꯠ ꯑꯃ ꯂꯩꯔꯤꯕ ꯍꯥꯏ, ꯈꯪꯕ꯭ꯔꯥ? ꯅꯝꯔꯨꯠ ꯐꯦꯔꯥꯎꯟ ꯑꯃ ꯍꯥꯏꯅ ꯍꯥꯏꯒꯠꯂꯤꯕ꯫ ꯁꯤꯒꯤ ꯇꯥꯟꯖꯥꯁꯤꯗ ꯏꯔꯥꯟꯗ ꯑꯦꯇꯦꯛ ꯇꯧꯍꯧꯒꯅꯨꯅꯦ꯫ ꯃꯁꯥ ꯐꯥꯎꯕ ꯇꯁꯕꯤ ꯆꯠꯇꯅ ꯂꯩꯔꯦ, ꯀꯩꯅꯣꯝꯒꯤ ꯇꯔꯞꯇꯒꯤ, ꯔꯁꯤꯌꯥꯒꯤ ꯇꯔꯞꯇꯒꯤ ꯃꯑꯣꯡ ꯃꯑꯣꯡ ꯀꯥꯞꯆꯜ ꯊꯤꯟꯖꯟꯗꯅ, ꯑꯗꯨꯒ ꯃꯥꯅ ꯑꯃꯨꯛꯀ ꯑꯣꯖꯥ ꯒꯨꯔꯨ ꯁꯥꯍꯧꯔꯤꯕ ꯁꯤꯒꯤ ꯇꯥꯟꯖꯥꯁꯤꯗ ꯏꯔꯥꯟꯗ ꯑꯦꯇꯦꯛ ꯇꯧꯍꯧꯒꯅꯤꯅꯦ ꯍꯥꯏ꯫ ꯃꯥꯒꯤ ꯁ꯭ꯇꯦꯠꯃꯦꯟ, ꯌꯨꯀ꯭ꯔꯦꯟꯒꯤ꯫ ꯃꯁꯥ ꯐꯥꯎ ꯅꯤꯔꯒ ꯆꯥꯔꯝꯃꯦ꯫ ꯑꯗꯨꯒꯨꯝꯕ ꯆꯤꯔꯣꯟ ꯆꯤꯅꯥꯏꯗꯣ ꯇꯧꯔꯤꯕꯅꯦ꯫ ꯑꯗꯨꯗꯩ ꯌꯨꯔꯣꯞ ꯃꯈꯩꯁꯤꯗ, ꯌꯨꯔꯣꯞ ꯃꯈꯩꯁꯤ ꯂꯣꯏꯅ ꯅꯥꯃꯨꯡꯁꯥ ꯉꯥꯛꯇꯅꯤ, ꯅꯣꯏ ꯈꯪꯗꯗꯅꯅꯤ, ꯖꯥꯍꯤꯜ ꯉꯥꯛꯇꯅꯤ꯫ ꯃꯗꯨꯗꯩꯗꯤ ꯑꯃꯦꯔꯤꯀꯥꯅ ꯏꯔꯥꯟꯕꯨ ꯄꯥꯎ ꯑꯃꯒ, ꯃꯔꯨ ꯑꯣꯏꯕ ꯄꯥꯎ ꯑꯃꯒ ꯂꯩꯍꯧꯔꯦ꯫ ꯑꯃꯦꯔꯤꯀꯥꯅ ꯏꯔꯥꯟꯗꯒꯤ ꯄꯥꯝꯃꯤꯁꯤ ꯊꯥꯎ ꯑꯃꯁꯨꯡ ꯃꯗꯨꯗꯩꯗꯤ ꯏꯔꯥꯟꯒꯤ ꯔꯤꯖꯤꯝꯁꯦ ꯆꯦꯟꯖ ꯇꯧꯕ, ꯏꯔꯥꯟꯒꯤ ꯔꯤꯖꯤꯝ꯫ ꯑꯗꯨꯗꯩꯗꯤ ꯑꯔꯥꯡ ꯇ꯭ꯋꯤꯇꯔꯗ ꯋꯥ ꯑꯃꯒ ꯊꯦꯡꯅꯩ, ꯄꯥꯀꯤꯁꯇꯥꯟꯒꯤ ꯃꯈꯣꯏꯒꯤ ꯃꯀꯣꯛ ꯆꯤꯡꯉꯕ ꯖꯦꯅꯔꯦꯜ ꯑꯃ ꯑꯃꯦꯔꯤꯀꯥꯒꯤ ꯚꯥꯏꯁ ꯄ꯭ꯔꯦꯁꯤꯗꯦꯟꯠꯒ ꯌꯥꯝꯅ ꯑꯦꯃꯥꯔꯖꯦꯟꯁꯤꯗ, ꯁꯤꯅꯤꯅꯦꯍꯦ ꯑꯩꯈꯣꯏ ꯃꯤꯅ ꯑꯩꯈꯣꯏꯕꯨ ꯍꯠꯂꯦ ꯍꯥꯏꯕꯁꯦ, ꯑꯩꯈꯣꯏ ꯃꯤꯅꯅꯦ ꯃꯇꯨꯡꯂꯣꯝꯗꯩ ꯆꯥꯀꯨꯅ ꯊꯤꯜꯂꯦ ꯍꯥꯏꯕꯁꯦ ꯑꯁꯦꯡꯕ ꯋꯥꯅꯤ ꯕ꯭ꯔꯣ ꯃꯌꯥꯝ, ꯑꯁꯦꯡꯕ ꯋꯥꯅꯤ꯫ ꯅꯍꯤꯗꯤ ꯈꯔ ꯍꯥꯏꯔꯝꯃꯒꯦ, ꯑꯁꯦꯡꯕ ꯋꯥꯅꯤ꯫ ꯑꯩꯈꯣꯏ ꯃꯤꯅ ꯑꯩꯈꯣꯏꯕꯨ ꯍꯠꯂꯦ ꯍꯥꯏꯕꯁꯦ, ꯗꯨꯁꯃꯟꯁꯦ ꯑꯩꯈꯣꯏ ꯑꯅꯛꯄꯅꯦ ꯍꯥꯏꯕꯁꯦ ꯑꯁꯦꯡꯕꯅꯤ꯫ ꯍꯧꯖꯤꯛꯀꯤ ꯄꯥꯀꯤꯁꯇꯥꯟꯒꯤ ꯖꯦꯅꯔꯦꯜ ꯐꯂꯥꯅꯥꯗꯨ ꯑꯩꯈꯣꯏꯒꯤ ꯄ꯭ꯔꯥꯏꯚꯦꯠ ꯖꯦꯠꯀ ꯀꯩꯅꯣꯝ ꯆꯠꯂꯛꯎꯔꯤꯕꯅꯤꯅꯦ, ꯑꯃꯦꯔꯤꯀꯥ ꯆꯠꯂꯛꯎꯔꯤꯕꯅꯤꯅꯦ ꯋꯥ ꯇꯥꯅꯕ꯫ ꯑꯗꯣ ꯍꯧꯖꯤꯛ ꯏꯔꯥꯟꯗ ꯑꯦꯇꯦꯛ ꯇꯧꯒꯗꯧꯔꯤꯁꯤ ꯑꯦꯁꯤꯌꯥꯔꯣꯝꯗꯩ ꯄꯥꯏꯖꯜꯂꯛꯑꯅꯕ, ꯑꯇꯣꯞꯄꯔꯣꯝꯗꯩ ꯅꯠꯇꯕ꯫ ꯁꯣꯝꯗꯅꯕꯨ ꯇꯨꯔꯛꯃꯦꯅꯤꯁꯇꯥꯟ ꯂꯩꯔꯦ, ꯃꯥꯗ꯭ꯔꯦ ꯄꯥꯀꯤꯁꯇꯥꯟ ꯍꯥꯏꯔꯦ, ꯑꯃꯦꯔꯤꯀꯥꯒꯤ ꯒꯨꯂꯥꯝꯅꯤꯗꯣ, ꯃꯥ ꯄꯤꯒꯗꯧꯔꯤꯕꯅꯤ ꯁꯣꯏꯗꯃꯛꯀꯤ꯫ ꯑꯗꯣ ꯑꯩꯁꯦ ꯍꯧꯖꯤꯛ ꯁꯤꯗ ꯂꯥꯛꯄꯅꯤ, ꯑꯪꯀꯜ ꯗ꯭ꯔꯥꯏꯚꯔꯒꯤꯗ ꯆꯥꯛ ꯆꯔꯥ ꯑꯃ ꯆꯥꯔꯨꯈꯤꯒꯦ ꯍꯥꯏꯅ꯫ ꯐꯣꯟ ꯑꯝꯇ ꯈꯤꯡꯖꯤꯜꯈꯤꯒꯦ, ꯃꯌꯥꯝ ꯂꯥꯏꯟꯗ ꯂꯩꯕꯤꯌꯨ꯫ ꯑꯗꯨꯅꯤ ꯕ꯭ꯔꯣ ꯃꯌꯥꯝ, ꯍꯧꯖꯤꯛ ꯐꯤꯕꯝꯁꯦ ꯌꯥꯝꯅ ꯆꯥꯗꯦ꯫ ꯀꯔꯝꯕ ꯃꯇꯝ ꯅꯨꯡꯗꯥꯡ ꯕ꯭ꯔꯦꯀꯤꯡ ꯅ꯭ꯌꯨꯁ ꯍꯥꯏꯅ ꯑꯩꯅ ꯆꯣꯡꯊꯣꯔꯛꯀꯅꯤ, ꯀꯔꯤꯝꯇ ꯈꯪꯕ ꯅꯠꯇꯦꯀꯣ꯫ ꯑꯗꯨꯒ ꯐꯤꯕꯝꯗꯤ ꯄꯨꯔꯥ ꯂꯥꯟꯒꯤ ꯐꯤꯕꯝꯗꯅꯤ ꯍꯧꯖꯤꯛ ꯂꯩꯔꯤꯁꯦ꯫ ꯄꯨꯔꯥ ꯏꯔꯥꯟꯒꯤ ꯇꯔꯞꯇꯒꯤꯁꯨ ꯄꯨꯔꯥ ꯔꯦꯗꯤꯅꯤ꯫ ꯏꯔꯥꯟꯒꯤ ꯃꯤꯁꯥꯏꯜ ꯑꯣꯏꯒꯦꯔꯥ, ꯏꯔꯥꯟꯒꯤ ꯗ꯭ꯔꯣꯟ ꯑꯣꯏꯒꯦꯔꯥ, ꯃꯑꯣꯡ ꯃꯑꯣꯡꯒꯤ ꯂꯣꯏꯅ ꯔꯦꯗꯤꯅꯤ꯫ ꯑꯃꯦꯔꯤꯀꯥꯒꯤꯁꯨ ꯄꯨꯔꯥ ꯔꯦꯗꯤꯅꯤ꯫ ꯍꯧꯖꯤꯛ ꯇꯧꯔꯦ ꯍꯥꯏꯕꯗ ꯃꯁꯤꯒꯤ ꯃꯊꯛꯇ ꯏꯖꯔꯥꯌꯦꯜꯒꯤ ꯇꯔꯞꯇꯒꯤ ꯇꯧꯕꯒꯤ ꯆꯥꯟꯁꯁꯤ 99.9% ꯂꯩꯀꯣ꯫ ꯀꯔꯤꯒꯤ ꯍꯥꯏꯕꯗꯤ ꯏꯖꯔꯥꯌꯦꯜꯅ ꯀꯤꯔꯤꯁꯤ ꯏꯔꯥꯟꯒꯤ ꯃꯤꯁꯥꯏꯜꯁꯤꯅꯦꯕ꯫ ꯏꯔꯥꯟꯒꯤ ꯃꯤꯁꯥꯏꯜ ꯄ꯭ꯔꯣꯒ꯭ꯔꯥꯝꯁꯦ ꯃꯨꯊꯠꯅꯕ ꯃꯥ ꯁꯣꯏꯗꯅꯃꯛꯀꯤ ꯍꯣꯠꯅꯔꯛꯀꯅꯦꯕ꯫ ꯑꯂꯣꯏꯕꯒꯤ ꯑꯣꯏꯅ ꯏꯔꯥꯟꯒꯤ ꯃꯤꯁꯥꯏꯜ ꯄ꯭ꯔꯣꯒ꯭ꯔꯥꯝꯁꯦ ꯃꯨꯊꯠꯅꯕ ꯃꯥ ꯍꯣꯠꯅꯒꯗꯧꯔꯤꯕꯅꯦꯕ, ꯁꯣꯏꯗ꯭ꯔꯕꯅꯦꯕ꯫ ꯑꯗꯨꯅ ꯁꯣꯏꯗꯅꯃꯛꯀꯤ ꯏꯖꯔꯥꯌꯦꯜꯒꯤ ꯇꯔꯞꯇꯒꯤ ꯏꯔꯥꯟꯗ ꯑꯦꯇꯦꯛ ꯇꯧꯔꯁꯨ ꯇꯧꯔꯛꯀꯅꯤ, ꯑꯗꯨꯒ ꯑꯃꯦꯔꯤꯀꯥꯒꯤ ꯇꯔꯞꯇꯒꯤ ꯇꯧꯔꯛꯑꯁꯨ ꯏꯖꯠ ꯕꯆꯥꯏꯕꯒꯤꯗꯃꯛꯇ ꯃꯥꯅ ꯑꯁꯨꯛ ꯌꯥꯝꯕ ꯑꯦꯌꯥꯔꯀ꯭ꯔꯥꯐ ꯀꯦꯔꯤꯌꯔ ꯑꯅꯤ, ꯑꯗꯨꯒꯤ ꯃꯊꯛꯇ ꯗꯤꯁꯇ꯭ꯔꯣꯌꯔ, ꯑꯗꯨꯒꯤ ꯃꯊꯛꯇ ꯁꯕꯃꯔꯤꯟ, ꯑꯗꯨꯒꯤ ꯃꯊꯛꯇ ꯅ꯭ꯌꯨꯀ꯭ꯂꯤꯌꯔ ꯀꯦꯄꯥꯁꯤꯇꯤ ꯑꯣꯏꯕ, ꯍꯧꯖꯤꯛꯀꯤ ꯅ꯭ꯌꯨꯀ꯭ꯂꯤꯌꯔ ꯐꯦꯁꯤꯂꯤꯇꯤ, ꯅ꯭ꯌꯨꯀ꯭ꯂꯤꯌꯔ ꯋꯦꯄꯟ ꯄꯨꯕ ꯁꯕꯃꯔꯤꯟ, ꯀꯩꯅꯣ, ꯁꯕꯃꯔꯤꯟꯅꯤ ꯂꯩꯔꯤꯕ ꯍꯥꯏ, ꯑꯔꯥꯕꯤꯌꯟ ꯁꯤ ꯑꯗꯩ ꯄꯥꯔꯁꯤꯌꯟ ꯒꯜꯐꯇ꯫ ꯑꯁꯤ ꯄꯨꯝꯅꯃꯛꯁꯤ ꯁꯨꯛ ꯌꯥꯝꯕ ꯁꯥꯖꯣ ꯁꯥꯃꯥꯟ, ꯑꯗꯩꯗꯤ ꯌꯨꯔꯣꯞꯇꯒꯤ ꯍꯧꯅ ꯑꯦꯁꯤꯌꯥꯗ ꯐꯥꯎꯕ, ꯃꯤꯗꯜ ꯏꯁꯇ ꯐꯥꯎꯕ ꯃꯥꯒꯤ ꯕꯦꯁ ꯂꯩꯔꯤ ꯃꯈꯩꯗ ꯃꯍꯥꯛꯀꯤ ꯐꯣꯔꯁ ꯑꯃꯁꯨꯡ ꯃꯍꯥꯛꯀꯤ ꯖꯦꯠ, ꯃꯗꯩꯗꯤ ꯂꯥꯟꯃꯤ ꯗꯤꯄ꯭ꯂꯣꯏ ꯑꯩꯈꯣꯏꯒꯤ ꯊꯝꯂꯛꯄꯩ ꯃꯇꯨꯡꯗ ꯐꯥꯎꯕ ꯏꯔꯥꯟꯗ ꯂꯥꯟ ꯇꯧꯗꯕꯤꯗ ꯍꯜꯈ꯭ꯔꯗꯤ ꯑꯃꯦꯔꯤꯀꯥꯒꯤ ꯏꯖꯠꯁꯤ ꯃꯤꯠꯇꯤꯒ ꯃꯤꯂꯤꯈ꯭ꯔꯦ ꯍꯥꯏꯕꯗꯣ ꯑꯗꯨꯅꯤ, ꯆꯞ ꯃꯥꯟꯅꯔꯕꯅꯤ, ꯃꯤꯠꯇꯤ ꯑꯣꯜꯈ꯭ꯔꯕꯅꯤ ꯍꯥꯏꯕꯗꯣ, ꯂꯩꯕꯥꯛꯀ ꯆꯞ ꯃꯥꯟꯅꯈ꯭ꯔꯕꯅꯤ꯫ ꯏꯟꯁꯥ ꯑꯜꯂꯥꯍ, ꯍꯌꯦꯡ ꯔꯣꯖꯥꯒꯤ ꯄꯥꯎꯗꯨ ꯏꯟꯁꯥ ꯑꯜꯂꯥꯍ ꯁꯣꯏꯗꯅꯃꯛꯀꯤ ꯑꯩ ꯍꯥꯏꯖꯔꯛꯀꯦ, ꯀꯔꯤ ꯅꯨꯃꯤꯠꯇꯩ ꯍꯧꯒꯅꯤ ꯍꯥꯏꯕꯗꯣ ꯍꯥꯏꯖꯔꯛꯀꯦ꯫ ꯃꯗꯨ ꯑꯣꯖꯥ ꯑꯃꯁꯨ ꯂꯥꯛꯈ꯭ꯔꯦ꯫ ꯑꯩ ꯆꯦ ꯆꯥꯡꯁꯦ ꯑꯝꯇ ꯃꯇꯨꯡ ꯊꯝꯈꯤꯒꯦ, ꯃꯥꯁꯨ ꯀꯥꯖꯔꯛꯑꯅꯤ꯫ ꯑꯗꯨꯅꯤ ꯕ꯭ꯔꯣ, ꯃꯌꯥꯝ ꯈꯪꯉꯤꯕ꯭ꯔꯥꯅꯦ? ꯑꯗꯨ ꯖꯦꯁꯥ ꯃꯇꯝꯗꯁꯨ ꯂꯥꯟ ꯑꯣꯏꯈꯤꯕ ꯌꯥꯏ, ꯑꯦꯅꯤ ꯇꯥꯏꯝꯗ꯫ ꯃꯗꯨ ꯄꯨꯔꯥ ꯑꯩꯈꯣꯏꯒꯤ ꯐꯤꯕꯝ ꯑꯃꯗꯅꯤ ꯂꯩꯔꯤꯁꯦ꯫ ꯏꯖꯔꯥꯌꯦꯜ ꯑꯃꯁꯨꯡ ꯀꯩꯅꯣꯝꯁꯦ ꯍꯧꯖꯤꯛꯀꯤ ꯑꯣꯏꯔꯦ ꯍꯥꯏꯕꯗ ꯏꯔꯥꯟꯒ ꯑꯣꯏꯒꯗꯧꯔꯤꯕꯅꯤ, ꯑꯃꯦꯔꯤꯀꯥꯒꯗꯤ ꯑꯣꯏꯒꯅꯤ ꯍꯥꯏꯕ ꯊꯥꯖꯗ꯭ꯔꯦ ꯑꯩ ꯋꯥꯈꯜꯗ꯫ ꯑꯗꯨꯅꯤ ꯕ꯭ꯔꯣ ꯃꯌꯥꯝ, ꯑꯩꯈꯣꯏꯁꯨ ꯆꯥꯛ ꯅꯍꯤ ꯑꯌꯨꯛꯇꯩ ꯍꯔꯥꯝ ꯑꯣꯏꯁꯅꯨ, ꯆꯥꯛ ꯃꯇꯠ ꯑꯃ ꯇꯥꯗ꯭ꯔꯤ꯫ ꯅꯈꯣꯏꯗ ꯀꯔꯤ ꯆꯤꯟ ꯊꯤꯅꯤ? ꯆꯥꯛ ꯃꯇꯠ ꯑꯃ ꯆꯥꯗ꯭ꯔꯤ꯫ ꯉꯁꯥꯏ ꯅꯨꯡꯊꯤꯜ ꯄꯨꯡ 12ꯒꯤꯗ ꯁꯦꯟꯋꯤꯆ ꯑꯅꯤꯈꯛ ꯆꯥꯈꯤ꯫ ꯁꯦꯟꯋꯤꯆ ꯑꯅꯤꯗꯨꯒ ꯀꯔꯤ ꯍꯥꯏꯕꯗꯤ ꯆꯥꯛ ꯆꯥꯔꯗꯤ ꯇꯨꯝꯅꯤꯡꯂꯛꯀꯅꯤ ꯈꯣꯠꯂꯛꯀꯅꯤ ꯍꯥꯏꯅ꯫ ꯑꯩꯈꯣꯏꯗꯤ ꯊꯕꯛꯁꯦ ꯄꯥꯏꯈ꯭ꯔꯗꯤ ꯁꯥꯊꯤ ꯌꯥꯕ, ꯀꯔꯗꯤ ꯂꯣꯏꯕ ꯇꯥꯜꯂꯦꯕ, ꯂꯣꯏꯕ ꯇꯥꯜꯂꯦꯕ꯫ ꯑꯗꯨꯅ ꯂꯣꯏꯒꯦ ꯍꯥꯏꯅ ꯉꯁꯤꯁꯦ ꯅꯨꯡꯗꯥꯡ 12, 1 ꯐꯥꯎ ꯂꯣꯏꯒꯦ ꯍꯥꯏꯅ ꯈꯜꯂꯝꯕꯅꯤ꯫ ꯑꯗꯨ ꯈꯖꯨꯔ ꯑꯩꯒꯤꯗ ꯂꯣꯗ ꯇꯧꯔꯛꯄꯗꯨ ꯂꯣꯏꯊꯣꯛꯈ꯭ꯔꯦ꯫ ꯑꯗꯨꯅ ꯑꯩꯁꯦ ꯕꯦꯛ ꯍꯜꯈ꯭ꯔꯤꯕꯅꯦꯕ꯫ ꯅꯠꯇ꯭ꯔꯗꯤ ꯍꯣꯔꯦꯟ 12, 1 ꯐꯥꯎꯕ ꯑꯩ ꯂꯣꯏꯊꯣꯛꯑꯒ ꯗꯤꯂꯤꯚꯔꯤꯁꯤ ꯂꯣꯏꯊꯣꯛꯀꯦ ꯍꯥꯏꯅ ꯇꯥꯜꯂꯛꯄꯅꯦꯕ꯫ ꯑꯗꯨ ꯖꯣ ꯚꯤ ꯍꯣ, ꯃꯌꯥꯝ ꯆꯪꯖꯜꯕꯤꯔꯛꯇꯅ ꯃꯤ 100, 115, 20 ꯈꯔ ꯌꯦꯡꯕ ꯈꯔ ꯍꯥꯏꯔꯁꯤ ꯑꯍꯥꯟꯕ ꯆꯪꯂꯛꯄꯗ ꯑꯜꯍꯝꯗꯨꯂꯤꯜꯂꯥꯍꯅꯤ, ꯅꯈꯣꯏ ꯃꯌꯥꯝꯒꯤ ꯁꯞꯄꯣꯔꯠꯅꯤ꯫ ꯑꯗꯨ ꯕ꯭ꯔꯣ ꯃꯌꯥꯝ, ꯑꯗꯨꯅꯤ ꯂꯥꯟꯒꯤ ꯄꯥꯎ ꯕ꯭ꯔꯦꯀꯤꯡ ꯑꯣꯏꯕꯗ ꯑꯩꯅ ꯁꯣꯏꯗꯅꯃꯛꯀꯤ ꯄꯤꯔꯛꯀꯅꯤ꯫ ꯑꯗꯣ ꯑꯩꯁꯨ ꯍꯧꯖꯤꯛ ꯏꯇꯥꯎꯁꯨ ꯐꯝꯂꯦ, ꯑꯗꯨꯅ ꯏꯇꯥꯎꯒ ꯆꯥꯛ ꯆꯥꯃꯤꯟꯅꯔꯨꯈꯤꯒꯦ꯫ ꯁꯤ ꯍꯥꯏꯔꯒ ꯂꯣꯏꯖꯔꯒꯦ꯫ ꯁꯂꯥꯝ ꯑꯂꯩꯀꯨꯝ ꯑꯃꯁꯨꯡ ꯃꯌꯥꯝ ꯄꯨꯝꯅꯃꯛ ꯒꯨꯗ ꯅꯥꯏꯠ꯫ ꯑꯩꯅ ꯐꯣꯟ ꯇꯧꯔꯛꯑꯦ꯫ ꯀꯅꯥꯅꯣ, ꯃꯧꯔꯣ?